Hi taro sa Hi hi. Hi. Hello hi. Hello. आज पूरा दिवाली है माल है मी कुचिन जे है लोरे माय कलर है रानी मी कुचिन जे लेत्रे है अस सना रही मैं हमसे क्या मैं बता दूं मी चल मन लो ꯃꯌꯥꯝꯅ ꯂꯩꯔꯛꯄꯗꯣ ꯁꯤꯗ ꯂꯩꯔꯦ ꯁꯤ ꯀꯩꯀꯩꯅꯣ ꯎꯠꯆꯔꯛꯀꯦꯀꯣ ꯁꯤꯁꯤꯅ ꯁꯅꯥꯔꯩ ꯂꯥꯛꯄꯁꯤꯅꯦꯕꯀꯣ ꯁꯨꯔꯒꯁꯨ ꯑꯗꯨꯝ ꯌꯥꯕꯗꯣ ꯁꯤꯁꯦ ꯑꯩꯅ ꯀꯂꯔꯁꯦ ꯌꯦꯜꯂꯣꯒ ꯑꯣꯔꯦꯟꯖꯀ ꯂꯩꯔꯛꯑꯦꯕꯀꯣ ꯑꯗꯣ ꯁꯤꯁꯦ ꯀꯌꯥ ꯇꯧꯒꯦ ꯍꯥꯏꯕꯗ ꯂꯨꯄꯥ 100ꯒꯤ 10 ꯇꯧꯔꯛꯑꯦ ꯑꯩꯅ ꯌꯦꯜꯂꯣ 5 ꯑꯃ ꯑꯣꯔꯦꯟꯖ 5 ꯑꯃ ꯂꯧꯔꯛꯑꯦ 5 ꯍꯣꯡꯉꯦ ꯂꯨꯄꯥ 10 ꯆꯤꯡꯉꯦ ꯑꯃꯃꯝꯗ ꯁꯤ ꯌꯦꯜꯂꯣꯁꯦ 5 ꯑꯃ ꯑꯗꯨꯒ ꯁꯤꯅ ꯑꯣꯔꯦꯟꯖꯅꯦ ꯑꯣꯔꯦꯟꯖꯁꯦ 5 ꯑꯃꯒ ꯂꯧꯔꯒꯦꯀꯣ ꯃꯌꯥꯝ ꯑꯗꯣ ꯁꯤꯒꯤ 10ꯁꯤꯗ ꯂꯨꯄꯥ 100 100ꯒꯤꯅꯦ 100ꯒꯤ 10 ꯇꯧꯔꯛꯑꯦ ꯁꯤꯃ ꯂꯩꯔꯦ ꯑꯗꯨꯒ ꯁꯤꯁꯦ ꯊꯣꯡꯗ ꯌꯥꯅꯕ ꯕꯦꯜꯅꯦꯕꯀꯣ ꯊꯣꯡꯖꯤꯟꯗ ꯌꯥꯅꯕ ꯑꯇꯩ ꯃꯌꯥꯝ ꯑꯃꯁꯨ ꯌꯥꯎꯋꯦ ꯑꯗꯨꯁꯨ ꯃꯌꯥꯡ ꯃꯥꯟꯕꯗꯣ ꯑꯗꯨꯅ ꯃꯌꯥꯡ ꯃꯥꯜꯂꯦ ꯅꯨꯡꯉꯥꯏꯇꯦꯅꯦ ꯁꯤ ꯏꯆꯝ ꯆꯝꯕꯁꯦ ꯃꯔꯤ ꯂꯧꯔꯛꯑꯦ ꯑꯃꯅ ꯒꯣꯜ ꯀꯂꯔꯗ ꯑꯃꯅ ꯁꯤꯜꯚꯔ ꯀꯂꯔꯗ ꯂꯧꯔꯛꯑꯦꯀꯣ ꯁꯤꯁꯤꯅ 100ꯒꯤ 9 ꯇꯧꯋꯦ ꯍꯥꯏꯌꯦꯕꯀꯣ ꯑꯗꯣ ꯑꯩꯅ 50ꯒꯤ 4 ꯇꯧꯍꯜꯂꯛꯑꯦ ꯑꯅꯤ ꯂꯧꯔꯛꯑꯦ 50ꯒꯤ 4 ꯑꯗꯨꯒ ꯑꯩꯅ ꯌꯥꯝꯅ ꯄꯥꯝꯖꯕ ꯁꯤꯁꯦ ꯑꯩꯅ ꯂꯩꯒꯦ ꯈꯜꯂꯤꯁꯦ ꯌꯥꯝ ꯀꯨꯏꯔꯕꯅꯦꯕꯀꯣ ꯑꯗꯨ ꯅꯍꯥꯟꯁꯨ ꯑꯩꯅ ꯃꯃꯜꯁꯦ ꯍꯪꯉꯛꯑꯒ ꯂꯩꯔꯛꯇ꯭ꯔꯦꯕ ꯇꯥꯡꯉꯦꯕ ꯇꯥꯎ ꯌꯥꯗꯦꯕ ꯑꯗꯣ ꯉꯁꯤꯗꯤ ꯇꯥꯔꯛꯑꯦ ꯁꯤꯁꯦ ꯂꯨꯄꯥ ꯀꯌꯥꯗ ꯂꯩꯔꯛꯄ ꯃꯥꯜꯂꯤ ꯂꯨꯄꯥ 200ꯗ ꯂꯩꯔꯛꯑꯦ ꯁꯤꯗꯩ ꯈꯔ ꯄꯤꯛꯊꯕꯁꯨ ꯌꯥꯎꯋꯦꯕꯀꯣ ꯑꯗꯨꯅ 150 ꯁꯨꯃꯥꯏꯅ ꯍꯥꯏꯌꯦꯕ ꯑꯗꯩ ꯌꯥꯝ ꯆꯥꯎꯈꯠꯈ꯭ꯔꯒꯅ ꯑꯃꯨꯛꯈꯔ ꯇꯥꯡꯉꯦꯕꯀꯣ ꯁꯤꯁꯦ ꯃꯣꯏꯅ 250 ꯅ ꯍꯥꯏꯔꯛꯑꯦ ꯑꯗꯨꯒ ꯇꯥꯍꯜꯂꯛꯑꯒ 200ꯗ ꯂꯧꯔꯛꯑꯦ ꯑꯩꯅ ꯁꯤꯁꯦ ꯄꯥꯝꯕ ꯁꯤ ꯌꯥꯝ ꯐꯖꯩ ꯁꯤꯁꯤꯅ ꯂꯥꯏꯒꯤ ꯐꯤꯅꯦ ꯃꯌꯥꯝ ꯂꯥꯏꯒꯤꯅ ꯃꯊꯛꯇ ꯐꯤ ꯊꯥꯅꯕꯅꯤ ꯐꯤ ꯃꯆꯥ ꯑꯃꯈꯛ ꯂꯧꯔꯛꯑꯦ ꯐꯤ ꯑꯉꯥꯡꯕ ꯊꯥꯅꯕ ꯁꯤꯃ ꯑꯩꯒꯤ ꯕꯤꯟꯗꯤ ꯑꯃꯁꯨ ꯂꯩꯔꯛꯑꯦꯀꯣ ꯁꯤꯅ ꯑꯩꯒꯤ ꯕꯤꯟꯗꯤꯅꯦ ꯑꯗꯨꯒ ꯌꯥꯝꯅ ꯃꯔꯨ ꯑꯣꯏꯕ ꯉꯁꯤꯒꯤ ꯗꯤꯌꯥ ꯀꯦꯟꯗꯜ ꯊꯥꯅꯕ ꯀꯦꯟꯗꯜ ꯑꯣꯏꯅ ꯇꯧꯔꯔꯣꯏꯕꯀꯣ ꯁꯤꯒꯤ ꯗꯤꯌꯥꯁꯦ ꯂꯨꯄꯥ 10ꯒꯤꯅꯦ 23 ꯇꯧꯋꯦꯕ ꯑꯩꯅ ꯂꯨꯄꯥ 10 ꯈꯛꯀꯤ ꯂꯩꯔꯦ ꯌꯥꯝꯒꯗ꯭ꯔꯥ ꯈꯪꯗꯦ ꯑꯗꯣ ꯀꯣꯟꯅꯠꯇ꯭ꯔꯒ ꯂꯩ ꯑꯩꯒꯤ ꯁ꯭ꯇꯤꯜꯒꯤ ꯈꯔ ꯑꯃꯁꯨ ꯂꯩꯌꯦꯕꯀꯣ ꯑꯗꯨꯒ ꯇꯧꯔꯒ ꯁꯤꯅ ꯂꯨꯄꯥ 10ꯒꯤ ꯗꯤꯌꯥꯅꯦ 10ꯒꯤ 23 ꯇꯧꯋꯦ ꯑꯗꯨꯒ ꯂꯨꯄꯥ 10ꯒꯤ ꯂꯧꯔꯛꯑꯦ ꯑꯩꯅ ꯁꯤꯒꯤ ꯗꯤꯌꯥꯁꯤ ꯑꯃꯅꯦ ꯁꯤꯗ ꯂꯩꯔꯦ ꯃꯌꯥꯝ ꯁꯤꯅ ꯌꯦꯜꯂꯣ ꯀꯂꯔꯒꯤ ꯑꯗꯨꯒ ꯁꯤꯅ ꯂꯥꯏꯒꯤ ꯐꯤ ꯊꯥꯅꯕꯗꯣ ꯑꯗꯨꯒ ꯕꯦꯜ ꯂꯩꯔꯦ ꯁꯤꯅ ꯗꯤꯌꯥ ꯑꯣꯔꯦꯟꯖꯒꯤ ꯀꯦꯟꯗꯜ ꯊꯥꯅꯕꯀꯣ ꯑꯗꯨꯒ ꯁꯤꯗꯅ ꯑꯣꯔꯦꯟꯖ ꯀꯂꯔꯒꯤ ꯑꯃ ꯂꯩꯔꯦ ꯁꯤ ꯈꯛꯇꯅꯤ ꯑꯇꯩ ꯀꯩꯁꯨ ꯂꯩꯔꯛꯇꯦꯗ ꯃꯤ ꯈꯨꯠꯆꯤꯟ ꯑꯃꯅꯤ ꯃꯤ ꯆꯤꯟꯃꯟꯗꯅ ꯄꯣꯠ ꯆꯩꯒ ꯂꯩꯐꯝ ꯈꯪꯗꯦ ꯑꯗꯨꯅ ꯁꯤ ꯈꯛꯇꯪ ꯂꯩꯔꯒ ꯂꯥꯛꯑꯦ ꯂꯥꯏꯒꯤ ꯁꯣꯏꯗꯅꯕ ꯂꯩ ꯈꯔ ꯂꯩꯔꯛꯑꯦ ꯑꯗꯨꯒ ꯃꯌꯥꯝ ꯁꯦꯝꯃꯒ ꯂꯩꯔꯦ ꯁꯤꯗꯤ ꯊꯦꯠꯆꯜꯂꯦꯗꯣ ꯁꯤꯁꯦ ꯂꯨꯄꯥ 150 ꯈꯛꯇꯅꯦ ꯁꯤꯁꯦ ꯊꯦꯠꯅꯕꯁꯦ ꯋꯥꯜꯗ ꯅꯞꯅꯕ ꯅꯞꯁꯟꯈꯔꯦ ꯍꯧꯖꯤꯛꯄꯨꯗꯤ ꯅꯞꯄꯒ ꯑꯗꯨꯝ ꯊꯝꯃꯦ